ꯍꯧꯖꯤꯛ ꯑꯩꯅ ꯂꯩꯖꯔꯤꯕ ꯑꯁꯤ ꯑꯩꯈꯣꯏꯒꯤ ꯃꯦꯞꯇꯗꯤ ꯕꯔꯃꯥ ꯁꯥꯏꯠ ꯍꯥꯏ, ꯑꯗꯨꯒ ꯑꯩꯈꯣꯏꯒꯤ ꯕꯣꯔꯗꯔ ꯄꯤꯂꯔꯗꯤ ꯈꯔ ꯋꯥꯠꯂꯤ, ꯕꯣꯔꯗꯔ ꯄꯤꯂꯔ ꯈꯔ ꯋꯥꯠꯂꯤ ꯌꯧꯒꯗꯕ꯫ ꯑꯗꯨ ꯆꯪꯁꯤꯟꯕ ꯉꯝꯗ꯭ꯔꯦ꯫ ꯆꯪꯁꯤꯟꯕꯁꯨ, ꯍꯥꯏꯗꯤ ꯆꯪꯁꯤꯜꯂꯨꯕꯒꯤ ꯃꯔꯝꯁꯨ ꯂꯩꯇꯦ ꯍꯥꯏꯇꯥꯔꯦ꯫ ꯑꯗꯨꯅ ꯑꯩꯅ ꯉꯝꯕ ꯁ꯭ꯋꯥꯏ ꯖꯒꯥꯐꯥꯎꯗꯤ ꯆꯪꯉꯦ꯫ ꯁꯣꯝ ꯅꯥꯀꯟꯗ ꯂꯩꯔꯤꯁꯦ ꯕꯔꯃꯥ ꯑꯣꯏꯗꯣꯏꯅꯤꯀꯣ꯫ ꯑꯗꯨꯒ ꯑꯩꯅ ꯁꯣꯝ ꯅꯥꯀꯟꯗ ꯆꯠꯇꯣꯏꯁꯤꯅ ꯑꯩꯈꯣꯏꯒꯤ ꯏꯃꯥ ꯃꯅꯤꯄꯨꯔ ꯀꯪꯂꯩꯄꯥꯛ ꯂꯝꯗꯝꯅꯤ꯫ ꯍꯧꯖꯤꯛ ꯕꯔꯃꯥꯔꯣꯝ ꯁꯥꯏꯠ ꯍꯥꯏꯇꯥꯔꯦ꯫ ꯈꯔ ꯃꯦꯞꯇꯗꯤ ꯁꯤ ꯀꯩꯅꯣꯅꯤ, ꯃ꯭ꯌꯥꯟꯃꯥꯔꯒꯤ ꯑꯣꯏꯔꯕꯅꯤ꯫ ꯑꯗꯨꯒ ꯑꯩꯈꯣꯏꯒꯤ ꯕꯣꯔꯗꯔ ꯄꯤꯂꯔꯗꯤ ꯈꯔ ꯋꯥꯠꯂꯤ ꯑꯥꯗ꯫ ꯑꯗꯨꯒ ꯃꯐꯝꯁꯦ ꯑꯩꯈꯣꯏꯒꯤ ꯁꯥꯃꯨ ꯑꯍꯨꯝ, ꯄꯔꯃꯅꯦꯟ ꯑꯣꯏꯅ ꯁꯥꯃꯨ ꯑꯍꯨꯝꯁꯨ ꯑꯗꯨꯝ ꯂꯩ ꯍꯥꯏꯕꯅꯦ꯫ ꯑꯗꯣ ꯑꯩꯈꯣꯏ ꯊꯦꯡꯅꯗ꯭ꯔꯦ ꯁꯥꯃꯨꯁꯦ꯫ ꯉꯁꯤꯒꯤ ꯑꯣꯏꯅꯗꯤ ꯃꯤ ꯂꯩꯕ ꯃꯐꯝꯗꯗꯤ ꯃꯣꯏꯁꯦ ꯂꯥꯛꯇꯦꯅ ꯍꯥꯏ꯫ ꯑꯗꯨꯅ ꯍꯧꯖꯤꯛ ꯁꯥꯃꯨꯗꯤ ꯊꯦꯡꯅꯔꯛꯇ꯭ꯔꯦ꯫ ꯑꯗꯨꯒ ꯑꯩꯒꯤ ꯗꯇꯥ ꯈꯣꯝꯒꯠꯄꯗꯤ ꯂꯣꯏꯔꯦ꯫ ꯑꯗꯨꯅ ꯍꯧꯖꯤꯛ ꯑꯩꯅ ꯍꯧꯖꯤꯛ ꯂꯥꯟꯒꯗꯧꯔꯤꯕ ꯇꯨꯔꯦꯟ ꯑꯁꯦ, ꯑꯁꯤꯁꯤꯅ ꯇꯨꯔꯦꯟ ꯑꯅꯤꯅ ꯄꯨꯜꯂꯒ ꯁꯦꯝꯕ ꯇꯨꯔꯦꯟ ꯍꯥꯏꯕ ꯇꯥꯔꯦ꯫ ꯁꯤꯅ ꯀꯔꯤ ꯀꯔꯤ ꯇꯨꯔꯦꯟꯅꯣ ꯍꯥꯏꯕ ꯃꯇꯝꯗ, ꯑꯩꯈꯣꯏꯅ ꯑꯗꯨꯝ ꯌꯥꯝ ꯄꯟꯕ ꯃꯇꯝꯗ ꯀꯩꯅꯣꯝꯃ ꯑꯗꯨꯝ ꯐꯤꯜ ꯇꯧꯕ ꯁꯅꯥ ꯂꯣꯛꯀ ꯍꯥꯏꯕꯗꯣ꯫ ꯁꯅꯥ ꯂꯣꯛ ꯍꯥꯏꯁꯦ ꯃꯇꯝ ꯑꯃꯗ ꯑꯗꯨꯝ ꯁꯅꯥ ꯂꯩꯔꯝꯕ ꯖꯥꯠꯅꯤ, ꯍꯧꯖꯤꯛꯁꯨ ꯂꯩꯔꯝꯕ ꯌꯥꯏ, ꯈꯪꯗꯦ꯫ ꯑꯗꯨꯒ ꯁꯅꯥ ꯂꯣꯛꯀ ꯅꯝꯕ ꯂꯣꯛꯀ ꯑꯅꯤꯒꯤ, ꯑꯅꯤꯁꯤ ꯁꯝꯖꯟꯅꯔꯀꯥꯟꯗ, ꯄꯨꯜꯂꯀꯥꯟꯗ ꯁꯦꯝꯃꯛꯄ ꯕꯔꯃꯥꯔꯣꯝꯗ ꯆꯦꯟꯊꯈꯤꯕ ꯇꯨꯔꯦꯜ ꯑꯃꯒꯤ ꯈꯣꯡꯅꯨꯡꯗꯅꯦ ꯑꯩꯅ ꯍꯧꯖꯤꯛ ꯍꯧꯖꯤꯛ ꯂꯩꯔꯤꯁꯦ꯫ ꯇꯨꯔꯦꯟꯗꯨꯒꯤ ꯃꯃꯤꯡꯁꯦ ꯀꯔꯤ ꯍꯥꯏꯗꯣꯏꯅꯣ ꯑꯩꯁꯨ ꯁ꯭ꯇꯗꯤ ꯇꯧꯗ꯭ꯔꯦ, ꯑꯗꯨꯒꯤꯗꯨꯃ ꯑꯩ ꯍꯪꯗ꯭ꯔꯦꯀꯣ꯫ ꯍꯧꯖꯤꯛ ꯑꯗꯨꯝ ꯐꯖꯩ ꯃꯐꯝꯁꯦ꯫ ꯇꯨꯔꯦꯟꯁꯨ ꯌꯥꯝ ꯆꯥꯎꯋꯦꯕ, ꯅꯝꯕ ꯂꯣꯛꯅ ꯍꯦꯜꯂꯦ ꯆꯥꯎꯕ ꯁꯅꯥ ꯂꯣꯛꯇꯒꯤꯀꯣ꯫ ꯅꯝꯕ ꯂꯣꯛꯇꯤ ꯌꯥꯝ, ꯃꯥꯒꯤ ꯏꯆꯦꯜꯁꯨ ꯌꯥꯝ ꯀꯜꯂꯦ꯫ ꯑꯗꯨꯒ ꯑꯇꯩꯗꯤ ꯆꯪꯁꯦ ꯑꯃꯨꯛ ꯌꯥꯗꯦꯕꯀꯣ꯫ ꯃꯣꯏꯗꯤ ꯑꯥꯗ ꯒꯥꯔꯤꯗ ꯑꯩ ꯉꯥꯏꯔꯒ ꯂꯩꯔꯦ꯫ ꯍꯧꯖꯤꯛ ꯑꯩꯒꯤ ꯗꯇꯥ ꯈꯣꯝꯒꯠꯄ ꯂꯣꯏꯔꯦ꯫ ꯉꯁꯤꯗꯤ ꯇꯨꯔꯦꯟꯁꯦ ꯂꯥꯜꯂꯅꯦꯕ꯫ ꯈꯨꯠꯂꯥꯏ ꯉꯥꯛꯇꯅꯤ꯫ ꯃꯣꯏꯁꯨ ꯌꯥꯜꯂꯤꯕꯅꯤ꯫ ꯒꯥꯔꯤꯒ ꯂꯥꯟꯊꯣꯛꯄꯗꯣ ꯆꯦꯟꯁꯦ ꯈꯔ ꯀꯟꯕꯗꯧꯅ ꯇꯧꯕ, ꯄꯥꯛꯁꯨ ꯄꯥꯛꯄ, ꯑꯗꯨꯅ ꯂꯥꯟꯊꯣꯛꯍꯟꯗ꯭ꯔꯦ꯫ ꯐꯔꯛ ꯇꯥꯔꯗꯤ ꯍꯥꯏꯕꯅꯤ꯫ ꯁ꯭ꯋꯥꯏꯒꯤꯗꯤ ꯏꯆꯦꯟ ꯈꯔ ꯀꯜꯂꯦ꯫ ꯑꯗꯨꯅ ꯃꯊꯛꯇ ꯀꯥꯈꯠꯈ꯭ꯔꯦ꯫ ꯃꯇꯝ ꯑꯃꯗ ꯁꯅꯥ ꯌꯥꯝꯅ ꯐꯪꯉꯝꯕꯖꯥꯠꯅꯤ꯫ ꯁꯅꯥꯂꯣ ꯑꯩꯈꯣꯏ ꯈꯨꯟꯒꯤ, ꯑꯩꯈꯣꯏꯒ ꯆꯠꯃꯤꯟꯅꯔꯤꯕ, ꯑꯩꯈꯣꯏ ꯒꯥꯏꯗ ꯇꯧꯕꯤꯔꯤꯕ ꯗꯣꯛꯇꯔ ꯃꯤꯁꯦꯁ ꯍꯥꯏꯗꯨꯅ ꯍꯥꯏꯕꯤꯌꯦ, ꯃꯩꯇꯩꯅ ꯁꯅꯥꯂꯣꯛ ꯍꯥꯏꯅ ꯊꯣꯜꯂꯝꯕꯁꯦ ꯏꯆꯝ ꯆꯝꯅ ꯊꯣꯟꯕ ꯅꯠꯇꯦ ꯍꯥꯏꯅ꯫ That means something ꯂꯩ ꯍꯥꯏꯕꯅꯤ ꯍꯥꯏꯅꯤꯡꯉꯤꯕꯁꯦ꯫ ꯑꯗꯨꯅ ꯀꯌꯥꯝ ꯂꯩꯔꯝꯕꯅꯣ ꯃꯇꯝꯗꯨꯗ ꯍꯥꯏꯕꯗꯨ ꯑꯗꯨ ꯈꯪꯗ꯭ꯔꯦ꯫ ꯑꯗꯨꯒ ꯃꯐꯝꯁꯤꯗꯤ ꯌꯥꯝꯅ ꯃꯔꯨ ꯑꯣꯏꯕ ꯍꯥꯏꯇꯥꯔꯦꯀꯣ, ꯁꯕꯁꯦꯛꯁꯟ ꯑꯦꯔꯤꯌꯥ ꯃꯦꯇꯥꯃꯣꯔꯐꯤꯛ ꯍꯧꯔꯛꯄ ꯖꯒꯥꯅꯤ꯫ ꯌꯨꯝꯁꯤꯗ ꯂꯥꯛꯈ꯭ꯔꯦ꯫ ꯍꯧꯖꯤꯛ ꯁꯤꯗꯅꯤꯀꯣ ꯑꯩꯅ ꯗꯗꯥ ꯈꯣꯝꯃꯨꯔꯤꯁꯦ, ꯁꯤꯒꯤ ꯀ꯭ꯂꯤꯞꯁꯤꯗ ꯀꯥꯔꯒ꯫ ꯑꯗꯨꯕꯨ ꯑꯣꯜꯃꯣꯁ ꯂꯣꯏꯔꯦ꯫ ꯍꯧꯖꯤꯛ ꯑꯩꯈꯣꯏ ꯆꯥꯇ꯭ꯔꯤꯛ ꯌꯧꯅꯅꯕ ꯍꯧꯖꯤꯛ ꯁꯦꯝ ꯁꯥꯔꯒꯅꯤ꯫ ꯑꯗꯨꯕꯨ ꯑꯩꯁꯦ ꯗꯇꯥ ꯁꯣꯝ ꯅꯥꯀꯟꯗ ꯈꯔꯁꯨ ꯈꯣꯝꯅꯤꯡꯕꯅꯤ꯫ ꯑꯗꯨꯕꯨ ꯇꯨꯔꯦꯟꯁꯤ ꯌꯥꯝ ꯆꯥꯎꯕꯅꯤꯅ ꯑꯩ ꯑꯗꯨꯒꯤ ꯗꯇꯥꯗꯣ ꯈꯣꯝꯕ ꯉꯝꯃꯔꯣꯏ꯫ ꯍꯧꯖꯤꯛ ꯁꯅꯥ ꯀꯌꯥ ꯀꯌꯥꯝ ꯐꯪꯅꯔꯒꯦ? ꯑꯣꯖꯥ, ꯁꯅꯥ ꯀꯌꯥꯝ ꯐꯪꯉꯒꯦ? ꯌꯥꯝ ꯐꯪꯈ꯭ꯔꯦ꯫ ꯁꯅꯥ ꯌꯥꯝ ꯐꯪꯈ꯭ꯔꯦꯕ? ꯑꯣ꯫ ꯐꯥꯒꯤ ꯇꯧꯕꯅꯤꯀꯣ, ꯁꯅꯥ ꯀꯩꯁꯨ ꯐꯪꯕ ꯅꯠꯇꯦꯗ꯫ ꯂꯩꯔꯝꯒꯅꯤ, ꯃꯀꯨꯞ ꯃꯀꯨꯞ ꯃꯆꯥ ꯃꯆꯥꯒꯨꯝꯕꯗꯤ ꯂꯩꯔꯝꯕ ꯌꯥꯏ꯫ ꯑꯗꯨꯕꯨ ꯈꯪꯗꯦ꯫ ꯑꯩ ꯑꯁꯤ ꯖꯒꯥꯁꯤ ꯌꯧꯔꯛꯄ ꯉꯝꯗꯦꯕ, ꯑꯁꯤꯗꯒꯤ ꯒꯦꯞ ꯂꯩꯈ꯭ꯔꯦꯕ, ꯀꯥꯕ ꯉꯝꯗ꯭ꯔꯦꯕ꯫ ꯁꯤ ꯖꯒꯥꯁꯤꯁꯨ ꯌꯧꯅꯤꯡꯕꯅꯦꯕ ꯑꯩ, ꯁꯤꯒꯤ ꯀ꯭ꯂꯤꯞꯁꯦ ꯁ꯭ꯇꯗꯤ ꯇꯧꯅꯤꯡꯕꯅꯦ, ꯑꯗꯨꯕꯨ ꯉꯝꯗ꯭ꯔꯦ꯫ ꯌꯥꯝ ꯐꯖꯩ꯫ ꯌꯥꯔꯦ꯫ ꯉꯁꯤꯒꯤ ꯁꯤꯗ ꯂꯣꯏꯁꯤꯜꯂꯒꯦ꯫ ꯃꯌꯥꯝ, ꯕꯥꯏ ꯕꯥꯏ꯫ ꯉꯁꯤꯒꯤ ꯁ꯭ꯋꯥꯏꯗ, ꯃꯇꯥꯡ ꯁ꯭ꯋꯥꯏꯗ ꯂꯣꯏꯁꯤꯟꯖꯔꯦ꯫